ꯆꯦꯅꯦꯜ꯫ ꯀꯨꯏꯔꯦ ꯑꯩ ꯕ꯭ꯂꯣꯛ ꯇꯧꯗꯕ, ꯑꯗꯣ ꯉꯁꯤꯁꯦ ꯕ꯭ꯂꯣꯛ ꯇꯧꯕꯅꯦ꯫ ꯑꯩꯈꯣꯏ ꯌꯨꯇ꯭ꯌꯨꯕꯔ ꯃꯌꯥꯝ ꯄꯨꯟꯁꯤꯟꯖꯔꯒ ꯑꯩꯈꯣꯏꯒꯤ, ꯀꯩ ꯍꯥꯏꯇꯥꯔꯦ, ꯂꯩꯕꯥꯛꯀꯤ ꯑꯣꯏꯕ ꯍꯥꯏꯇꯥꯔꯦ, ꯑꯩꯈꯣꯏꯒꯤ ꯂꯩꯇ ꯂꯥꯏꯔ ꯃꯌꯥꯝ ꯈꯟꯖꯔꯒ ꯍꯥꯏꯇꯥꯔꯦ, ꯑꯩꯈꯣꯏ ꯌꯨꯇ꯭ꯌꯨꯕꯇ ꯂꯥꯛꯄ ꯑꯩꯈꯣꯏꯒꯤ ꯄꯩꯁꯥꯗꯨꯅ ꯈꯥꯏꯒꯠꯅꯔꯒ ꯍꯥꯏꯇꯥꯔꯦ, ꯁꯦꯜꯗꯨꯅ, ꯑꯗꯨꯗꯨꯅ ꯃꯌꯥꯝ ꯄꯨꯜꯂꯛꯀꯦ, ꯌꯨꯇ꯭ꯌꯨꯕꯔ ꯃꯌꯥꯝ ꯄꯨꯟꯕꯗꯣ꯫ ꯐ꯭ꯔꯦꯡ ꯕꯥꯕꯨꯁꯦ ꯂꯩꯔꯦ, ꯗꯥꯗꯥ ꯂꯩꯔꯦ, ꯑꯗꯒꯤ ꯁꯤꯅ ꯆꯦꯇꯝꯒꯤ ꯏꯅꯥꯎꯄꯥ, ꯑꯗꯨꯒ ꯑꯩꯈꯣꯏꯒꯤ ꯏꯪꯂꯤꯁ ꯑꯦꯁꯣꯁꯤꯌꯦꯁꯟꯒꯤ ꯏꯌꯥꯝꯕ꯫ ꯍꯧꯖꯤꯛꯁꯦ ꯑꯩꯈꯣꯏ ꯋꯥꯕꯒꯥꯏ ꯔꯣꯝꯗ ꯆꯠꯅꯦꯅ ꯍꯥꯏ꯫ ꯉꯁꯥꯏ ꯃꯌꯥꯡꯐꯥꯟꯗꯣ ꯃꯌꯥꯡꯐꯥꯟ ꯑꯣꯏꯔꯝꯗ꯭ꯔꯦ, ꯋꯥꯕꯒꯥꯏꯔꯣꯝ ꯆꯠꯀꯗꯧꯅꯦ꯫ ꯑꯗꯨꯗꯣ ꯔꯣꯗ ꯕ꯭ꯂꯣꯛ ꯇꯧ ꯂꯩꯔꯝꯃꯦ꯫ ꯑꯗꯨꯅ ꯃꯌꯥꯡꯐꯥꯟ ꯕꯦꯡꯒꯣꯜ ꯂꯣꯝꯗ ꯐꯥꯎꯖꯤꯜꯂꯒ ꯆꯠꯂꯤ ꯍꯧꯖꯤꯛꯁꯦ꯫ ꯑꯩꯈꯣꯏ ꯁꯤꯗ, ꯑꯩꯈꯣꯏ ꯁꯤꯒꯤ ꯏꯪꯂꯤꯁ ꯑꯦꯁꯣꯁꯤꯌꯦꯁꯟꯒꯤ ꯒꯥꯔꯤ ꯇꯣꯡꯉꯤꯁꯤꯅ ꯏꯆꯤꯟ ꯏꯅꯥꯎ ꯂꯤꯂꯤꯅꯦ, ꯑꯩꯅꯦ, ꯗꯥꯕꯅꯦ, ꯑꯩꯈꯣꯏ ꯑꯍꯨꯝ ꯇꯣꯡꯉꯤꯅꯦ꯫ ꯑꯗꯣ ꯃꯃꯥꯡꯁꯦ ꯇꯤꯝ ꯄꯨꯂꯞ ꯆꯠꯂꯤ, ꯑꯗꯨꯝ ꯎꯠꯂꯛꯀꯦ, ꯌꯦꯡꯕꯤꯌꯨ꯫ ꯑꯩꯉꯣꯟꯗ ꯍꯥꯏꯗꯕꯅꯤ, ꯑꯩꯉꯣꯟꯗ ꯍꯥꯏꯗꯕꯅꯤ꯫ ꯆꯠꯇꯣꯏ ꯃꯌꯥꯝꯁꯤꯒ ꯅꯥꯇꯩ ꯑꯃ ꯆꯥꯗꯧ ꯃꯥꯟꯗ꯭ꯔꯦ꯫ ꯀꯥꯞꯄ ꯌꯥꯎꯔꯤ꯫ ꯑꯩꯉꯣꯟꯗ꯫ ꯌꯥꯝꯃꯦꯕ꯫ ꯑꯗꯨꯗꯨꯅꯅꯦ ꯃꯌꯥꯝ꯫ ꯃꯥꯏ ꯈꯛꯇ ꯅꯠꯇꯕ꯫ ꯅꯨꯃꯤꯠ ꯑꯝꯇꯪ ꯊꯥꯕꯤꯕ꯫ ꯑꯩ ꯃꯌꯥꯝꯅ ꯃꯇꯝ ꯑꯃ ꯂꯦꯞꯄꯤꯔꯣ, ꯑꯗꯨꯀꯥꯟꯗ ꯐꯖꯅ ꯁꯦꯝꯕꯤꯔꯝꯃꯣ꯫ ꯑꯩ ꯁꯣꯏꯗꯅꯀꯤ ꯂꯥꯛꯑꯒ ꯑꯗꯨꯝ ꯃꯌꯥꯝꯒꯤ ꯄꯦꯟꯅꯕ ꯍꯥꯏꯗꯤ ꯑꯩ ꯇꯧꯖꯒꯦ꯫ ꯃꯌꯥꯝꯅ ꯐꯖꯅ ꯍꯥꯏꯕꯤꯔꯣ, ꯑꯩꯅ ꯀꯩꯅꯣ ꯇꯧ, ꯁꯛꯇꯨꯗ ꯌꯥꯝ ꯑꯇꯣꯞꯄ ꯑꯗꯨꯅ ꯃꯌꯥꯝ ꯍꯧꯖꯤꯛꯀꯤ ꯂꯝꯖꯥꯎꯒꯤ ꯄꯣꯊꯥꯔꯤꯔꯣ? ꯁꯨꯔꯦ, ꯃꯅꯤꯄꯨꯔ ꯁꯨꯔꯦ꯫ ꯀꯥꯆꯤꯟ ꯀꯣꯌꯥ ꯌꯧꯔꯦ꯫ ꯌꯥꯝꯕꯕꯨꯗꯤ ꯅꯠꯇꯦ, ꯑꯗꯨꯏꯁꯨ꯫ ꯄꯨꯟꯁꯤ ꯁꯥꯡꯅ ꯍꯤꯡꯗꯅ ꯑꯋꯥ ꯑꯅꯥ ꯄꯨꯝꯅꯃꯛꯀꯤ ꯌꯣꯛꯈꯠꯄ꯫ ꯑꯩꯈꯣꯏꯅ ꯍꯧꯖꯤꯛ ꯆꯪꯉꯨꯕꯗꯣ ꯑꯍꯟ ꯌꯥꯝ ꯊꯤꯅ ꯑꯍꯟ ꯑꯣꯏꯔꯦ꯫ ꯍꯧꯖꯤꯛꯀꯤ ꯑꯍꯟ ꯑꯅꯤ ꯂꯩꯍꯧꯔꯤꯁꯦ ꯃꯇꯩ ꯃꯅꯥꯎꯅꯦ꯫ ꯑꯗꯣ ꯃꯆꯥꯅꯨꯄꯥ ꯑꯅꯤꯃꯛꯁꯨ ꯂꯩꯈꯤꯗ꯭ꯔꯦꯅ ꯍꯥꯏꯌꯦꯕꯀꯣ꯫ ꯑꯗꯣ ꯍꯧꯖꯤꯛꯀꯤ ꯀꯀꯥ ꯑꯃ ꯑꯩꯈꯣꯏꯗ ꯄꯥꯎ ꯄꯤꯕꯤꯔꯛꯏꯕ ꯀꯀꯥꯁꯦ, ꯁꯤꯅ ꯍꯥꯏꯕꯤꯔꯛꯄ ꯃꯇꯝꯗ, ꯀꯩꯅꯣ, ꯃꯈꯣꯏꯅ ꯅꯣꯡꯃ, ꯃꯈꯣꯏꯅꯁꯨ, ꯍꯧꯖꯤꯛꯀꯤ ꯀꯀꯥ ꯈꯣꯏꯁꯤꯅꯁꯨ ꯃꯇꯦꯡ ꯄꯥꯡꯉꯨꯔꯕ ꯃꯥꯜꯂꯦꯕꯀꯣ ꯍꯥꯟꯅ꯫ ꯑꯗꯨꯗ ꯃꯇꯦꯡ ꯄꯥꯡꯕ ꯁꯨꯝ ꯆꯠꯄ ꯃꯇꯝꯗ ꯃꯈꯣꯏꯅ ꯏꯃꯨꯡꯗꯨꯗ ꯆꯪꯉꯒ ꯁꯨꯝ ꯃꯈꯣꯏ ꯋꯥꯔꯤ ꯁꯥꯟꯅꯕ ꯃꯇꯝꯗ ꯆꯦꯡ ꯐꯥꯎ, ꯅꯨꯃꯤꯠꯇꯨꯒꯤꯀꯣ, ꯑꯌꯨꯛꯀꯤ ꯆꯦꯡ ꯐꯥꯎ ꯆꯥꯅꯤꯡꯉꯥꯏ ꯂꯩꯔꯝꯗꯕꯒꯤ ꯐꯤꯕꯝ ꯑꯗꯨꯃꯥꯏꯅ ꯂꯩꯔꯝꯃꯦꯌꯦ꯫ ꯑꯗꯨꯒ ꯍꯥꯏꯗꯤ ꯍꯥꯏꯗꯤ ꯑꯩꯈꯣꯏꯗ ꯑꯃꯨꯛ ꯄꯥꯎ ꯄꯤꯕꯤꯔꯛꯑꯦꯗꯅ, ꯑꯩꯈꯣꯏ ꯁꯨꯃꯥꯏꯅ ꯇꯧꯔꯒ ꯃꯇꯦꯡ ꯄꯥꯡꯕ ꯆꯠꯀꯅꯤ ꯈꯣꯠꯀꯅꯤ ꯍꯥꯏꯕꯁꯤꯗ꯫ ꯑꯗꯣ ꯀꯀꯥꯗ ꯌꯥꯝ, ꯍꯥꯏꯗꯤ ꯑꯩꯈꯣꯏꯗ ꯁꯨꯃꯥꯏꯅ ꯄꯥꯎ ꯄꯤꯕꯤꯔꯛꯄ ꯀꯀꯥꯗꯣ ꯌꯥꯝ ꯊꯥꯒꯠꯆꯔꯤ꯫ ꯀꯩꯒꯤꯅꯣꯗ ꯑꯩꯈꯣꯏꯅ ꯁꯨꯃꯥꯏꯅ ꯇꯧꯔꯒ, ꯍꯥꯏꯗꯤ ꯌꯥꯝꯅ ꯐꯤꯕꯝ ꯁꯣꯛꯅ ꯂꯩꯔꯝꯕ ꯏꯃꯨꯡ ꯑꯃꯕꯨ ꯑꯩꯈꯣꯏꯗ ꯃꯇꯦꯡ ꯄꯥꯡꯍꯟꯕꯤꯕꯒꯤ ꯇꯥꯟꯖꯥ ꯑꯃ ꯄꯤꯕꯤꯕꯗꯣ꯫ ꯀꯩꯝ ꯀꯥꯏꯗꯤꯌꯦ꯫ ꯁꯤ ꯂꯩꯔꯝꯕ꯫ ꯁꯦꯝꯖꯕꯅꯦꯕ ꯑꯩꯈꯣꯏꯁꯦ ꯌꯨꯇ꯭ꯌꯨꯕꯇ ꯃꯌꯥꯝꯁꯦ꯫ ꯑꯗꯨꯗ ꯁꯨꯃꯥꯏꯅ ꯑꯩꯈꯣꯏ ꯈꯤꯇꯪ ꯃꯇꯦꯡ ꯄꯥꯡꯖꯒꯦꯅ ꯑꯩꯈꯣꯏꯅ ꯃꯤꯁꯦ ꯊꯤꯔꯛꯑꯀꯥꯟꯗ ꯄꯥꯕꯨꯡꯒꯤ ꯃꯤꯡꯁꯦ ꯌꯥꯎꯖꯔꯛꯄ ꯍꯥꯏꯇꯥꯔꯦ꯫ ꯑꯗꯨ ꯇꯄꯪ ꯇꯄꯪꯗꯤ ꯇꯄꯪ ꯇꯄꯪꯅꯤ, ꯑꯗꯨꯒ ꯑꯗꯨꯝ ꯁꯥꯟꯅꯕꯗꯤ ꯑꯗꯨꯝ ꯌꯥꯏ ꯁꯤꯅꯤ꯫ ꯄꯥꯕꯨꯡ ꯍꯧꯖꯤꯛ ꯀꯩꯗꯧꯔꯒ, ꯀꯩꯅꯣ, ꯀꯩꯗꯧꯕꯗꯒꯤ ꯊꯕꯛ ꯀꯩꯀꯩ ꯇꯧꯔꯤ? ꯑꯣꯏꯈꯤꯕꯒꯤ, ꯑꯅꯥꯕꯁꯤ ꯑꯣꯏꯈꯤꯕꯒꯤ ꯋꯥꯔꯤꯔꯥ? ꯑꯩ ꯏꯁꯥꯁꯤ ꯑꯗꯨꯝ ꯍꯥꯟꯅ ꯀꯜꯂꯤꯉꯩꯗꯗꯤ ꯊꯕꯛ ꯏꯪꯈꯥꯡꯗꯗꯤ ꯈꯔ ꯀꯝꯖꯥꯎ ꯍꯨꯜꯂꯤ ꯍꯥꯏꯇꯥꯔꯦꯀꯣ꯫ ꯅꯝꯃꯤꯕ꯭ꯔꯥ? ꯑꯩꯒ ꯄꯥꯏꯃꯤꯟꯅꯒꯗꯧꯕ ꯀꯅꯥ ꯌꯥꯎꯔꯤꯒꯦ? ꯑꯩꯅ ꯌꯥꯝ ꯄꯥꯝꯕ ꯐꯨꯇꯦꯖ ꯑꯃ ꯐꯪꯉꯦ꯫ ꯂꯩꯆꯤꯜꯁꯦ꯫ ꯈꯔ ꯆꯪꯉꯨꯔꯣ, ꯑꯩꯈꯣꯏ ꯈꯔ ꯂꯩꯍꯧꯔꯦ꯫ ꯌꯥꯝꯃꯦ꯫ ꯑꯣ, ꯃꯣꯏ ꯌꯥꯝ ꯌꯥꯝꯃꯤ ꯂꯥꯛꯏꯁꯦ꯫ ꯃꯣꯏ ꯃꯐꯝ ꯃꯐꯝ꯫ ꯊꯛꯎꯔꯅꯨ ꯍꯥꯏꯕꯕꯨ꯫ ꯆꯨꯔꯨꯞꯇꯤ ꯊꯛꯎꯔꯅꯨ, ꯑꯍꯜ ꯑꯣꯏꯔꯗꯤ꯫ ꯑꯣ, ꯅꯆꯥ ꯅꯁꯨ ꯃꯌꯥꯝ ꯑꯃ꯫ ꯑꯩꯈꯣꯏꯒꯤ ꯁꯤꯒꯤ ꯂꯥꯏꯁꯤꯅ ꯑꯃꯨꯛ ꯐꯠꯇꯦ, ꯑꯗꯨ ꯐꯠꯇꯦ, ꯀꯩꯅꯣ? ꯅꯁꯨꯁꯤꯡꯗ꯫ ꯑꯩꯈꯣꯏ ꯃꯦꯖꯤꯛ ꯇꯧꯕ ꯌꯥꯎꯔꯤ, ꯑꯗꯒꯤ ꯅꯨꯡꯉꯥꯏ ꯅꯨꯡꯉꯥꯏꯕ ꯌꯥꯝ ꯌꯥꯎꯔꯤ ꯀꯥꯡꯕꯨꯁꯦ꯫ ꯑꯗꯨꯒꯤ ꯐꯥꯒꯤ ꯇꯧꯕ ꯅꯨꯄꯤꯒ ꯌꯥꯝ ꯆꯠꯅꯤꯡꯕ ꯀꯥꯡꯕꯨ꯫ ꯑꯩꯈꯣꯏꯁꯦ ꯌꯨꯇꯨꯕꯇꯅ ꯍꯥꯏꯗꯤ ꯑꯩꯈꯣꯏ ꯃꯌꯥꯝꯁꯦ ꯄꯨꯟꯁꯤꯜꯂꯒ ꯑꯗꯨꯗ ꯑꯩꯈꯣꯏꯅ ꯉꯝꯖꯕ ꯈꯔ ꯇꯧꯔꯀꯥꯟꯗ ꯏꯃꯥ ꯍꯣꯏꯒꯨꯝꯕ ꯈꯤꯇꯪ ꯃꯇꯦꯡ ꯄꯥꯡꯖꯒꯦꯅ ꯂꯥꯛꯄꯅꯦꯕ꯫ ꯅꯨꯡꯉꯥꯏꯔꯦ, ꯅꯨꯡꯉꯥꯏꯔꯦ꯫ ꯑꯃꯨꯛ ꯂꯥꯛꯆꯒꯦ꯫ ꯉꯁꯤꯒꯤꯗꯤ ꯑꯗꯨꯗꯤ ꯏꯃꯥ ꯑꯩꯈꯣꯏ ꯑꯃꯨꯛ ꯊꯣꯛꯎꯈꯤꯒꯦ꯫ ꯃꯐꯝ ꯑꯇꯩꯁꯨ ꯆꯠꯀꯗꯕ ꯈꯔ ꯂꯩꯔꯤꯕꯀꯣ꯫ ꯑꯩꯈꯣꯏꯗꯤ ꯇꯦꯂꯤꯐꯣꯟ ꯐꯝꯗ ꯅꯣꯏ ꯃꯌꯥꯝ ꯌꯦꯡ ꯂꯩꯔꯝꯃꯦ꯫ ꯑꯗꯨꯗꯤ ꯊꯣꯛꯑꯒꯦꯀꯣ꯫ ꯍꯣꯏ, ꯍꯣꯏ꯫ ꯂꯣꯏ ꯁꯨꯔꯦ꯫ ꯃꯤꯗꯤ ꯌꯥꯝꯗꯤ ꯌꯥꯝꯃꯦ꯫ ꯆꯤꯡꯁꯤꯜꯂ ꯌꯦꯡꯕꯗ ꯂꯣꯏ ꯈꯪꯉꯦꯗ ꯆꯥꯎꯔꯥꯛꯄ꯫ ꯐꯔꯦ, ꯐꯔꯦ, ꯑꯗꯨꯗꯤ ꯁ꯭ꯋꯥꯏꯗ ꯀꯥꯏꯅꯔꯁꯤꯀꯣ꯫ ꯅꯣꯏ ꯃꯌꯥꯝ, ꯅꯣꯏꯅ ꯇꯧꯗꯣꯏꯗꯣ, ꯅꯣꯏꯁꯨ ꯃꯥꯏ ꯄꯥꯛꯑꯣ, ꯆꯠꯂꯨꯔꯣ ꯅꯣꯏ ꯃꯌꯥꯝ꯫ ꯑꯧ, ꯄꯥꯕꯨꯡ꯫ ꯌꯥꯏ, ꯌꯥꯏ꯫ ꯑꯩ ꯊꯥꯕꯤꯔꯛꯑꯣ꯫ ꯅꯪ ꯀꯩꯅꯣ ꯇꯧꯗꯣꯏꯔꯥ? ꯔꯤꯑꯦꯛ ꯇꯧꯗꯣꯏꯔꯥ? ꯔꯤꯑꯦꯛ ꯇꯧꯔꯛꯁꯤꯔꯥ? ꯃꯥ ꯀꯃꯥꯏꯅ ꯁꯦꯝꯃꯤ? Thank you, ꯃꯃꯥ꯫ ꯁꯤꯗꯅ ꯁꯃꯣꯁꯥ ꯄꯤꯔꯛꯑꯦ꯫ ꯍꯥꯎꯅꯤꯌꯦ꯫ ꯌꯥꯏ꯫ ꯁꯤ ꯀꯩꯅꯣꯝꯇ ꯍꯥꯞꯅꯕ ꯑꯝꯇ ꯂꯣꯏ ꯂꯧꯍꯧꯔꯣꯕꯀꯣ꯫ ꯑꯗꯣ ꯃꯣꯏꯁꯤ ꯍꯤꯔꯣ ꯅꯣꯏꯒꯤ ꯈꯔ ꯄꯤꯕꯤꯌꯣ꯫ ꯀꯥꯏꯅꯣ ꯌꯨꯝ ꯁꯤ ꯂꯩ, ꯁꯤ ꯇꯨꯡꯗ ꯂꯩ꯫ ꯍꯧꯖꯤꯛꯁꯦ ꯀꯛꯆꯤꯡ ꯕꯖꯥꯔ ꯌꯧꯔꯦ꯫ ꯑꯩꯈꯣꯏ ꯍꯧꯖꯤꯛ ꯑꯃꯨꯛ ꯉꯁꯥꯏꯒꯤ ꯀꯩꯅꯣꯒꯤꯗꯣ, ꯍꯤꯌꯥꯡꯂꯝꯒꯤꯗꯣ ꯆꯪꯉꯨꯔꯦ꯫ ꯍꯤꯌꯥꯡꯂꯝ ꯆꯪꯉ ꯃꯇꯨꯡꯗ ꯊꯣꯛꯂꯛꯑꯀꯥꯟꯗ ꯍꯧꯖꯤꯛꯁꯦ ꯀꯩꯅꯣꯒꯤꯗ, ꯀꯛꯆꯤꯡ ꯕꯖꯥꯔꯃꯛꯇ ꯂꯩꯔꯦ ꯂꯩꯔꯤꯁꯦ꯫ ꯑꯗꯨꯒ ꯑꯩꯈꯣꯏ ꯄꯥꯁ ꯌꯥꯎꯕ ꯀꯥꯡꯕꯨꯗꯤ, ꯄꯥꯁꯇꯤ ꯌꯥꯎꯕꯅꯦꯕ ꯑꯩꯈꯣꯏ ꯆꯠꯂꯤ ꯀꯥꯡꯕꯨꯁꯦ꯫ ꯑꯗꯨꯒ ꯁꯤꯗ ꯃꯣꯏ ꯐꯤꯁꯤꯡ ꯇꯧ ꯂꯩꯍꯧꯔꯦ ꯐꯥꯔꯒ꯫ ꯏꯆꯦ ꯅꯥꯔꯨꯒ ꯏꯕꯥꯅꯤ ꯇꯣꯡ ꯂꯩꯔꯦ, ꯗꯥꯕ ꯊꯣꯛꯈ꯭ꯔꯦ꯫ ꯑꯗꯣ ꯆꯥꯁꯨꯕꯤ ꯂꯩꯕ ꯊꯣꯛꯈ꯭ꯔꯦ꯫ ꯍꯧꯖꯤꯛ ꯌꯥꯏꯔꯤꯄꯣꯛ ꯌꯧꯔꯦ꯫ ꯌꯥꯏꯔꯤꯄꯣꯛ ꯑꯟꯊꯥꯔꯣꯝ ꯀꯥꯞꯊꯗꯣꯔꯦ꯫ ꯑꯗꯒꯤ ꯑꯟꯗ꯭ꯔꯣꯔꯣꯝ ꯍꯥꯏꯖꯟꯈ꯭ꯔꯅꯤ꯫ ꯑꯦꯚꯦꯟꯖꯔ ꯍꯥꯏꯕ ꯐꯤꯂꯝꯗꯨꯒꯤ ꯃꯦꯗꯥꯝ, ꯌꯥꯎꯕ꯭ꯔꯥ ꯍꯪꯉꯤ ꯌꯥꯔꯦ꯫ ꯁꯤꯁꯦ, ꯁꯤ ꯌꯥꯎꯍꯟꯁꯦ꯫ ꯐꯤꯂꯝꯗꯅ ꯆꯥꯎꯔꯤꯕ꯫ ꯅꯪ ꯄꯥꯔꯞ ꯇꯦꯟꯒ ꯂꯩꯔꯝꯃꯤꯅꯦ꯫ ꯆꯥꯎꯕꯅꯦ꯫ ꯅꯨꯡꯉꯥꯏ, ꯆꯤꯛꯑꯦ ꯍꯥꯏ꯫ ꯆꯤꯛꯄꯗ ꯑꯩꯈꯣꯏ ꯁ꯭ꯋꯥꯏꯗꯤ ꯅꯣꯏꯗꯗꯤ꯫ ꯑꯩꯈꯣꯏꯁꯨ ꯑꯃꯨꯛ ꯆꯠꯂꯨꯈꯤꯒꯦ꯫ ꯑꯃꯨꯛ ꯆꯠꯂꯨꯈꯤꯒꯦꯕ꯫ ꯑꯗꯨꯒ ꯍꯥꯏꯗꯣꯛꯇꯣꯔꯦ꯫ ꯏꯔꯤꯟꯕꯨꯡ ꯅꯠꯇ꯭ꯔꯣ ꯁꯤꯗ? ꯑꯟꯗ꯭ꯔꯣ꯫ ꯑꯟꯗ꯭ꯔꯣ ꯑꯃꯨꯛ ꯆꯪꯉꯤꯅꯤ꯫ ꯑꯟꯗ꯭ꯔꯣ ꯆꯪꯉꯣ꯫ ꯑꯗꯨꯒ ꯁꯤꯗꯩꯁꯤꯗꯅꯦ, ꯂꯩꯊꯣꯛꯑꯣ꯫ ꯁꯤꯗꯩꯁꯤꯗ ꯁꯠ ꯂꯥꯎ꯫ ꯑꯗꯨꯅꯦ ꯑꯩ ꯌꯥꯝ ꯀꯤꯔꯤꯁꯦ꯫ ꯃꯊꯪ ꯃꯊꯪ ꯇꯧꯕꯒꯤ꯫ ꯑꯣ, ꯂꯥꯛꯑꯣ, ꯅꯆꯦꯁꯨ ꯀꯧꯔꯣ ꯁꯤꯗ꯫ ꯃꯄꯨꯔꯣꯏꯕꯁꯨ ꯂꯩꯇ꯭ꯔꯕ꯫ ꯐꯤꯔꯣꯏ ꯁꯣꯏꯗ꯭ꯔꯕ ꯀꯩꯅꯣꯒꯤ? ꯐꯤꯔꯣꯏ ꯌꯧꯗꯣꯔꯦ꯫ ꯐꯤꯔꯣꯏ, ꯐꯤꯔꯣꯏ ꯌꯧꯗꯣꯔꯦ꯫ ꯑꯥꯔꯕꯤꯁꯦ ꯃꯌꯥ ꯌꯥꯝ ꯍꯤꯒꯠꯄꯅꯦ꯫ ꯆꯦꯡꯂꯣ? ꯑꯧ꯫ ꯆꯦꯡꯅ ꯀꯦꯖꯤ ꯀꯌꯥ? 25꯫ ꯑꯆꯧꯕ꯫ ꯌꯥꯝꯕ ꯅꯠꯇꯦꯗ, ꯁꯨꯝ ꯑꯩꯈꯣꯏꯁꯨ꯫ ꯁꯨꯝ꯫ ꯍꯣꯏ, ꯈꯔ ꯈꯔ ꯄꯤꯕꯤꯔꯛꯏꯁꯦ ꯐꯔꯕꯅꯤ꯫ ꯃꯇꯦꯡ ꯄꯥꯡꯖꯒꯦꯅ ꯂꯥꯛꯄꯅꯦꯕ, ꯑꯩꯈꯣꯏꯅ ꯂꯤꯁ ꯑꯃ ꯁꯦꯝꯗꯣꯛꯑꯒ꯫ ꯍꯣꯏ꯫ ꯑꯩꯈꯣꯏꯁꯨ ꯌꯥꯝ ꯀꯟꯅ ꯄꯥꯡꯕ ꯉꯝꯗꯕꯅꯤꯅ, ꯌꯥꯝ ꯑꯩꯈꯣꯏꯅ ꯉꯝꯖꯕ ꯈꯔ ꯃꯇꯦꯡ ꯄꯥꯡꯖꯒꯦꯅ ꯂꯥꯛꯄꯅꯤ꯫ ꯑꯩꯈꯣꯏꯒꯤ ꯅꯦꯒꯦꯇꯤꯚ ꯃꯅꯤꯄꯨꯔꯒꯤ ꯔꯤꯌꯦꯛꯁꯟ ꯇꯧꯕ ꯍꯦꯔꯣꯗꯣ ꯑꯗꯨꯗꯅꯤ꯫ ꯑꯩꯈꯣꯏ ꯃꯤꯔꯥꯡꯃꯦꯟꯒꯤ ꯇꯧꯈꯤꯕꯗꯣ꯫ ꯆꯥꯛ ꯏꯁꯤꯡ ꯄ꯭ꯔꯣꯕ꯭ꯂꯦꯝ ꯀꯃꯥꯏꯅ ꯇꯧꯒꯦ? ꯆꯥꯛ ꯏꯁꯤꯡ ꯄ꯭ꯔꯣꯕ꯭ꯂꯦꯝꯁꯤ ꯆꯥꯗ꯭ꯔꯁꯨ ꯌꯥꯔꯦ, ꯂꯥꯝꯕꯒꯤ ꯃꯇꯝ꯫ ꯃꯌꯥꯝꯒꯤ ꯃꯇꯦꯡ ꯄꯥꯡꯕꯅꯤꯅ ꯌꯥꯔꯦ꯫ ꯃꯌꯥꯝ ꯃꯇꯦꯡ ꯄꯥꯡꯕ꯫ ꯑꯣꯀꯦ, ꯌꯥꯔꯦ ꯑꯗꯨꯗꯤ꯫ ꯃꯤꯔꯥꯡꯃꯦꯟꯅ ꯍꯥꯏꯔꯦ, ꯃꯥꯗꯤ ꯃꯌꯥꯝꯒꯤ ꯃꯇꯦꯡ ꯄꯥꯡꯕꯅꯤꯅ ꯆꯥꯛ ꯏꯁꯤꯡ ꯆꯥꯗ꯭ꯔꯁꯨ ꯌꯥꯔꯦ꯫ ꯅꯦꯐꯝꯒꯤ ꯕ꯭ꯔꯣꯗꯨꯅꯤ꯫ ꯍꯧꯖꯤꯛꯁꯦ ꯁꯥꯏ, ꯑꯗꯨꯁꯨ ꯂꯣꯏꯁꯜꯂꯦ, ꯇꯪꯈꯥꯏꯗꯤ ꯆꯠꯂꯦ꯫ ꯇꯪꯈꯥꯏ ꯆꯠꯂꯦ꯫ ꯂꯣꯏꯔꯕ ꯅꯠꯇ꯭ꯔꯣ ꯑꯩꯈꯣꯏꯁꯦ? ꯋꯥꯔꯕ? ꯋꯥꯏ꯫ ꯆꯥꯛ ꯏꯁꯤꯡ ꯄ꯭ꯔꯣꯕ꯭ꯂꯦꯝ ꯀꯃꯥꯏꯅ ꯇꯧꯔꯦ? ꯆꯥꯛꯁꯦ ꯆꯥꯔꯁꯦ, ꯆꯥꯔꯁꯦ꯫ ꯆꯥꯔꯁꯦ, ꯆꯥꯗ꯭ꯔꯁꯨ ꯌꯥꯔꯦ ꯑꯗꯨꯅꯦꯕ꯫ ꯍꯟꯗꯛ ꯊꯥꯗ 70K ꯌꯧꯔꯅꯤ꯫ ꯃꯄꯥꯟꯗꯁꯨ ꯃꯌꯥꯝ ꯐꯝꯃꯤꯗꯥꯏꯅꯦ? ꯕꯥꯏ ꯋꯥꯟ ꯍꯦꯟꯗ ꯆꯥꯛꯁꯤꯡꯁꯦ꯫ ꯍꯥꯏꯅꯤꯡ ꯍꯥꯏꯅꯤꯡꯕ ꯑꯗꯨꯝ ꯍꯥꯏꯌꯣ, ꯀꯩꯁꯨ ꯀꯥꯏꯗꯦ꯫ ꯃꯌꯥꯝ ꯅꯣꯛꯄꯤꯔꯤ꯫ ꯃꯌꯥꯝ ꯅꯣꯛꯄꯤꯔꯤ꯫ ꯆꯦ, ꯅꯪ ꯁꯅꯥꯗꯣ ꯃꯣꯍꯣꯔ ꯀꯌꯥꯅꯣ? ꯀꯅꯦꯁꯀꯤ ꯃꯃꯤꯠꯇ ꯑꯩꯁꯦ ꯎꯔꯕꯖꯥꯠꯅꯤ꯫ ꯃꯣꯍꯣꯔ ꯀꯌꯥꯒꯤ ꯁꯅꯥꯅꯣ ꯉꯁꯥꯏ ꯄꯨꯔꯛ? ꯃꯣꯍꯣꯔ ꯌꯥꯝ ꯌꯥꯝꯃꯦ꯫ ꯑꯗꯨ ꯌꯥꯝ ꯀꯟꯅ ꯍꯦꯔꯣ ꯁꯥꯔꯤ꯫ ꯅꯪ ꯆꯥꯔꯣꯏꯗ꯭ꯔꯣ? ꯆꯥꯔꯣꯏ꯫ ꯂꯥꯡꯒꯣꯜꯒꯤ ꯑꯩꯈꯣꯏꯒꯤ ꯑꯉꯥꯡ ꯑꯃ ꯅꯍꯥꯟ ꯇꯣꯝ ꯇꯤꯚꯤꯗ ꯊꯦꯡꯅꯖꯕꯗꯣ, ꯑꯩꯈꯣꯏꯒꯤ ꯀꯩꯅꯣꯒꯤ ꯌꯨꯇꯨꯕꯔ ꯀꯥꯡꯕꯨ ꯆꯪꯖꯔꯨꯔꯦ꯫ ꯑꯗꯣ ꯑꯉꯥꯡꯗꯣ ꯈꯤꯇꯪ ꯁꯦꯔꯤꯌꯁ ꯑꯣꯏꯕ ꯃꯥꯜꯂꯦ꯫ ꯑꯗꯣ ꯑꯩꯈꯣꯏꯒꯤ ꯏꯅꯥꯎꯄꯥꯗꯨꯒꯤ ꯏꯌꯥꯝꯕꯗꯣ ꯑꯗꯨꯅ ꯂꯩꯕꯤꯔꯝꯃꯦ, ꯂꯩꯀꯥꯏ ꯃꯌꯥꯝꯅ ꯊꯣꯛꯄꯤꯔꯒ꯫ ꯑꯗꯨꯗ ꯑꯩꯈꯣꯏ ꯑꯉꯝꯕ ꯃꯇꯦꯡ ꯄꯥꯡꯖꯔꯝꯃꯦ꯫ ꯑꯗꯨꯒ ꯚꯤꯗꯤꯑꯣꯃꯛꯇꯤ ꯅꯝꯖꯔꯛꯇ꯭ꯔꯦ, ꯍꯥꯏꯕꯗꯤ ꯃꯌꯥꯝ ꯄꯨꯟꯕꯅꯤꯅ ꯅꯨꯡꯉꯥꯏꯇ꯭ꯔꯦ ꯑꯗꯨꯃꯛꯇꯤ꯫ ꯑꯗꯨꯒ ꯑꯇꯣꯞꯄ ꯃꯌꯥꯝ ꯑꯃꯁꯨ ꯂꯥꯛꯄꯤꯍꯧꯔꯤ ꯑꯩꯈꯣꯏꯒꯤ ꯃꯇꯦꯡ ꯄꯥꯡꯕꯒꯤ꯫ ꯑꯗꯨꯒ ꯏꯅꯥꯎꯗꯣ ꯑꯩꯈꯣꯏꯅ ꯃꯇꯦꯡ ꯈꯔ ꯇꯧꯖꯔꯤꯕꯁꯤꯅ ꯐꯕ ꯑꯣꯏꯕꯤꯔꯁꯅꯨ ꯍꯥꯏꯅ ꯄꯥꯡꯕꯤꯅꯤꯡꯕ ꯇꯥꯔꯒꯗꯤ ꯃꯇꯦꯡ ꯄꯥꯡꯕꯤꯌꯨ꯫ ꯇꯁꯦꯡꯅ ꯍꯥꯏꯔꯕꯗ ꯌꯥꯝ ꯅꯨꯡꯉꯥꯏꯇꯦ꯫ ꯏꯌꯥꯝꯕꯗꯨꯅ ꯌꯥꯝ ꯋꯥꯅ ꯇꯧꯖꯍꯧꯋꯤ꯫ ꯇꯁꯦꯡꯅ ꯋꯥ ꯉꯥꯡꯕ ꯐꯥꯎꯗ ꯀ꯭ꯂꯥꯛ ꯅꯤꯛꯄꯒꯤ ꯃꯑꯣꯡ ꯇꯧꯋꯤ꯫ ꯑꯩꯈꯣꯏꯁꯨ ꯑꯅꯥꯕꯗꯣ ꯍꯪꯍꯧꯗ꯭ꯔꯦ, ꯍꯥꯏꯕꯗꯤ ꯑꯋꯥꯠ ꯑꯄꯥ ꯃꯌꯥꯝ, ꯑꯇꯣꯞꯄ ꯃꯌꯥꯝ ꯄꯤꯗꯨ ꯈꯣꯠꯇꯨ ꯂꯩꯕꯅꯤꯅ꯫ ꯑꯗꯨꯅ ꯃꯌꯥꯝ ꯆꯠꯄꯤꯔꯒ ꯑꯝꯇꯪ ꯃꯇꯦꯡ ꯄꯥꯡꯕꯤꯌꯨ꯫ ꯈꯪꯅꯕ ꯑꯣꯏꯅ ꯑꯍꯥꯟꯕꯒꯤ ꯄꯥꯡꯕ ꯂꯥꯛꯄ꯫ ꯃꯊꯪꯗꯁꯨ ꯑꯃꯨꯛ ꯂꯥꯛꯀꯦ꯫ ꯃꯊꯪꯗ ꯑꯃꯨꯛ ꯂꯥꯛꯄꯒꯤ ꯉꯝꯅꯕꯒꯤ ꯑꯩꯈꯣꯏ ꯀꯟꯅ ꯍꯣꯠꯅꯒꯦ꯫ ꯌꯥꯝ ꯐꯩ ꯏꯕꯨꯡꯉꯣ, ꯁꯨꯃꯥꯏꯅ ꯇꯧꯕꯁꯦ ꯃꯌꯥꯝ ꯃꯇꯦꯡ ꯇꯧꯕꯤꯁꯦ ꯑꯃꯔꯣꯝꯗ꯫ ꯂꯩꯔꯦ꯫ ꯂꯥꯎ, ꯃꯅꯤꯡ ꯍꯜꯂꯣ꯫ ꯂꯥꯎ꯫ ꯀꯅꯥꯒꯤ? ꯆꯨꯝꯃꯤꯅꯦ꯫ ꯂꯝꯁꯥꯡ ꯆꯠꯂꯁꯤ꯫ ꯂꯝꯁꯥꯡ ꯆꯠꯂꯒ ꯂꯣꯏꯁꯤꯜꯂꯁꯤ꯫ ꯁꯤ ꯊꯧꯗꯈ꯭ꯔꯣ꯫ ꯗꯌꯥ, ꯅꯪ ꯀꯥꯈꯠꯈ꯭ꯔꯣ꯫ ꯗꯌꯥ, ꯁꯤꯗ ꯇꯣꯡꯈ꯭ꯔꯣ꯫ ꯁꯤ ꯊꯧꯗꯍꯟꯈ꯭ꯔꯣꯕ ꯅꯪ ꯒꯥꯔꯤ ꯇꯤꯝꯗꯣ꯫ ꯃꯅꯤꯡ ꯍꯟꯗꯣꯛ ꯍꯜꯂꯛꯄꯗꯣ꯫ ꯑꯩꯈꯣꯏꯒꯤ ꯃꯤꯔꯥꯡꯃꯦꯟꯒꯤ ꯐꯦꯟ ꯑꯃ ꯂꯩꯔꯝꯃꯦ, ꯄꯥꯕꯨꯡ ꯑꯃ꯫ ꯑꯩꯁꯨ ꯌꯥꯎꯔꯤꯔꯣ? ꯃꯤꯔꯥꯡꯃꯦꯟ꯫ ꯀꯥꯟꯅꯕ ꯌꯥꯝ ꯌꯥꯎꯕ꯫ ꯑꯣ, ꯌꯥꯝ ꯅꯨꯡꯉꯥꯏꯖꯩ꯫ ꯁꯤ ꯀꯩꯅꯣ ꯇꯧ, ꯄꯣꯠ ꯆꯩ ꯊꯝꯖꯤꯟꯖꯔꯝꯕ꯭ꯔꯥ? ꯑꯩꯈꯣꯏ ꯀꯃꯥꯏꯅ ꯇꯧꯏ? ꯀꯥꯏ ꯊꯝꯃꯤ? ꯁꯣꯝꯗ ꯊꯝꯕ ꯌꯥꯕ꯭ꯔꯥ? ꯃꯨꯟꯅꯅꯨ, ꯃꯨꯟꯅꯅꯨ, ꯇꯞ ꯇꯞꯅ ꯄꯥꯏꯅꯧ꯫ ꯀꯩꯒꯤꯅꯣ ꯍꯥꯏꯁꯦ? ꯃꯩ ꯃꯣꯏ ꯍꯥꯟꯅ ꯁꯝꯃꯝꯕ ꯅꯠꯇ꯭ꯔꯣ? ꯃꯣꯏꯅꯗꯤ? ꯃꯣꯏꯅ ꯁꯝꯕꯤꯔꯝꯕ ꯅꯠꯇ꯭ꯔꯣ?